ꯃꯌꯥꯝ ꯈ꯭ꯋꯥꯏꯔꯝꯕꯟ ꯏꯃꯥ ꯀꯩꯊꯦꯜꯒꯤ ꯃꯥꯒꯤ ꯀꯩꯅꯣꯗꯀꯣ, ꯑꯩꯈꯣꯏ ꯆꯥꯛ ꯆꯥꯕ ꯆꯪꯒꯗꯧꯕꯅꯤꯀꯣ ꯃꯌꯥꯝ꯫ ꯈ꯭ꯋꯥꯏꯔꯝꯕꯟ ꯏꯃꯥ ꯀꯩꯊꯦꯜꯒꯤ ꯕꯖꯥꯔꯗ꯫ ꯉꯁꯤꯗꯤ ꯀꯩꯅꯣ ꯑꯣꯏꯅ ꯆꯥꯔꯒꯦ꯫ ꯀꯥꯡꯁꯣꯏ ꯑꯣꯏꯅ ꯆꯥꯔꯒꯦ꯫ ꯑꯗꯨꯒ ꯃꯊꯪ ꯃꯊꯪ ꯆꯪꯉꯥꯏꯒꯤ ꯂꯩꯔꯦ꯫ ꯃꯌꯥꯝꯁꯦ ꯏꯝꯐꯥꯜꯒꯤ ꯑꯣꯚꯔ ꯕ꯭ꯔꯤꯖ ꯃꯊꯛꯇ ꯁꯨꯃꯥꯏꯅ ꯆꯤꯟꯈ꯭ꯔꯦꯀꯣ, ꯃꯤ ꯒꯥꯔꯤꯁꯦ ꯁꯨꯃꯥꯏꯅ ꯆꯤꯟꯈ꯭ꯔꯦ꯫ ꯁꯨꯃꯥꯏꯅ ꯂꯩꯔꯦꯀꯣ꯫ ꯃꯌꯥꯝ ꯀꯟꯗꯤꯁꯟꯁꯦ ꯁꯨꯃꯥꯏꯅ ꯂꯩꯔꯦ꯫ ꯑꯩꯒꯤ ꯅꯨꯄꯤꯒꯤ ꯀꯟꯗꯤꯁꯟꯗꯣ ꯍꯥꯏꯌꯣ꯫ ꯑꯩꯒꯤ ꯅꯨꯄꯤꯒꯤ ꯀꯟꯗꯤꯁꯟꯁꯦ ꯁꯨꯃꯥꯏꯅ ꯂꯩꯔꯦ꯫ ꯇꯪꯈꯥꯏ ꯈꯛꯇ ꯎꯠꯂꯦꯅꯦ꯫ ꯇꯪꯈꯥꯏ ꯅꯠꯇꯦ, ꯐꯨꯜꯅꯦ꯫ ꯑꯩꯒꯤꯗꯣ ꯇꯪꯈꯥꯏ ꯈꯛꯇꯪ꯫ ꯌꯥꯔꯦ꯫ ꯃꯌꯥꯝ ꯌꯥ ꯅꯥꯕꯒꯤ ꯋꯥ ꯉꯥꯡꯕ ꯉꯝꯗ꯭ꯔꯕꯅꯤꯀꯣ꯫ ꯌꯥ ꯅꯥꯕꯁꯤꯗ ꯎꯄꯥꯏ ꯂꯩꯇ꯭ꯔꯦ꯫ ꯑꯣ꯫ ꯀꯛꯆꯤꯡ ꯃꯣꯃꯣ꯫ ꯆꯠ, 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 ꯆꯠ꯫ ꯃꯌꯥꯝ ꯆꯥꯛ ꯆꯥꯔꯨꯈꯤꯒꯦ, ꯀꯥꯡꯁꯣꯏ ꯊꯣꯡꯕ꯫ ꯉꯥꯔꯤꯒꯤ ꯄ꯭ꯔꯦꯡ ꯂꯩꯔꯦ, ꯉꯥꯔꯤꯒꯤ꯫ बात अलग, तुम 250 बेचेंगे। ꯃꯌꯥꯝ ꯀꯥꯡꯁꯣꯏ ꯆꯥꯕꯅꯤꯀꯣ ꯆꯪꯉꯤꯁꯦ꯫ ꯍꯣꯏ꯫ ꯁꯣꯝ ꯂꯩꯔꯦ꯫ ꯑꯩꯅ ꯊꯤꯔꯛꯄꯗꯣ ꯁꯣꯝꯗ ꯂꯩꯈ꯭ꯔꯦ꯫ ꯁꯤꯗ, ꯁꯤꯒꯤꯁꯦ ꯑꯩ ꯑꯉꯥꯡ ꯑꯣꯏꯔꯤꯉꯩꯒꯤ, ꯑꯩꯅ ꯑꯉꯥꯡ ꯑꯣꯏꯔꯤꯉꯩꯒꯤ ꯃꯐꯝꯗꯨꯅꯦꯕ ꯁꯤꯁꯦ꯫ ꯅꯨꯡꯕꯨ ꯅꯨꯡꯁꯤꯍꯦ꯫ ꯃꯌꯥꯝ ꯃꯃꯥꯡꯒꯤ ꯀꯩꯅꯣꯁꯦ, ꯚ꯭ꯌꯨꯁꯦ ꯑꯝꯇ ꯌꯦꯡꯍꯟꯒꯦꯀꯣ꯫ ꯑꯥꯏꯁ꯫ ꯃꯊꯦꯜꯗꯣ ꯁꯨꯍꯜꯂꯣ꯫ ꯑꯩꯒꯤ ꯐꯦꯃꯤꯂꯤꯁꯦ ꯁꯤꯗꯅꯦ꯫ ꯑꯩꯁ꯫ ꯌꯥꯝ ꯑꯇꯣꯡꯕ ꯀꯥꯕ ꯁꯛ ꯉꯥꯛꯇꯅ꯫ ꯑꯣ꯫ ꯉꯥꯏꯍꯥꯛꯇꯪ ꯆꯠꯂꯒ ꯅꯝꯈꯤꯒꯦ꯫ ꯑꯩꯒꯤꯗꯤ ꯌꯥꯝ ꯅꯨꯡꯁꯤꯕ ꯑꯃ ꯂꯩꯔꯦ ꯁꯤꯗ꯫ ꯐꯤꯂꯝ ꯅꯝ ꯂꯩꯔꯕꯣ? ꯑꯩ ꯑꯉꯥꯡ ꯑꯣꯏꯔꯤꯉꯩꯗ ꯁꯤꯗꯀꯣ, ꯑꯩꯅ ꯀꯩꯅꯣ ꯇꯧꯔꯝꯕ ꯑꯗꯨ ꯅꯨꯡꯁꯤꯔꯛꯑꯕ ꯃꯌꯥꯝ ꯁꯤꯗꯅꯤꯀꯣ꯫ ꯅꯨꯡꯁꯤꯈ꯭ꯔꯕ ꯀꯩꯊꯦꯜꯅꯤ ꯁꯤꯁꯦ꯫ ꯑꯩ ꯄꯤꯛꯂꯤꯉꯩꯒꯤ ꯆꯍꯤ 7, 6-7 ꯁꯨꯔꯛꯄ ꯃꯇꯝ ꯑꯗꯨꯋꯥꯏꯗꯒꯤꯀꯣ, ꯁꯤꯒꯤ ꯃꯐꯝꯁꯦ ꯀꯣꯏꯆꯠ ꯆꯠꯂꯒ ꯑꯩ ꯂꯩꯔꯝꯕ ꯃꯐꯝꯅꯤ꯫ ꯑꯁ, ꯌꯥꯝ ꯅꯨꯡꯁꯤꯍꯦ꯫ ꯁꯤꯒꯤ ꯃꯐꯝꯁꯤꯗꯅꯤꯅꯦ ꯑꯩꯅ ꯂꯩꯔꯝꯕ ꯃꯐꯝꯗꯣ꯫ ꯂꯩꯔꯦ꯫ ꯍꯣꯏ, ꯍꯣꯏ, ꯌꯥꯝ ꯅꯨꯡꯁꯤ꯫ ꯑꯩꯗꯤ ꯁꯤꯒꯤ ꯃꯐꯝꯁꯦ ꯃꯥꯡꯒꯗ꯭ꯔꯥ ꯍꯥꯏꯅ ꯈꯜꯂꯨꯕꯅꯦ, ꯃꯥꯡꯕꯨ ꯃꯥꯡꯉꯝꯗꯦ꯫ ꯑꯁ꯫ ꯀꯥꯏ, ꯑꯩ ꯆꯍꯤ 7-8ꯗꯒꯤꯅꯦ ꯑꯩꯅ ꯁꯤꯗꯒꯤꯀꯣ ꯂꯥꯛꯇꯕ꯫ ꯂꯩꯔꯝꯕꯁꯦ꯫ ꯂꯥꯛꯑꯝꯃꯒ ꯑꯃꯨꯛ ꯂꯥꯛꯄꯗ ꯑꯗꯨꯝ ꯂꯩꯔꯝꯕꯁꯦ꯫ ꯍꯧꯖꯤꯛ ꯆꯍꯤ 40 ꯁꯨꯔꯦꯕꯀꯣ꯫ ꯆꯍꯤ 7ꯇꯒꯤ ꯂꯥꯛꯑꯝꯃꯦ, ꯁꯤ 40 ꯁꯨꯔꯕꯅꯦ꯫ ꯑꯣ꯫ ꯑꯗꯨꯗꯤ ꯅꯨꯡꯁꯤꯗ꯭ꯔꯁꯦ? ꯌꯥꯝ ꯅꯨꯡꯁꯤꯕ, ꯑꯗꯨꯅꯅꯦ ꯑꯩꯅ ꯚꯤꯗꯤꯑꯣ ꯅꯝꯃꯤꯁꯤ ꯉꯁꯤꯁꯦ꯫ ꯇꯦꯛꯇ ꯀꯥꯏꯗꯅ ꯂꯩꯔꯝꯃꯦ꯫ ꯍꯣꯏ, ꯇꯦꯛꯇ ꯀꯥꯏ꯫ ꯇꯧꯔꯁꯨ ꯁꯨꯝ ꯂꯩꯔꯝꯃꯦ ꯍꯥꯏꯕ꯫ ꯑꯁ, ꯌꯥꯝ ꯅꯨꯡꯁꯤꯈ꯭ꯔꯦꯗ꯫ ꯑꯩꯒꯤ ꯏꯃꯥꯅ ꯂꯐꯣꯏ ꯀꯔꯕꯥꯔ ꯇꯧꯔꯤꯉꯩꯗꯅ ꯁꯤꯗꯅꯦꯕ, ꯁꯤꯒꯤ ꯃꯐꯝꯁꯤꯗꯅꯦꯕ꯫ ꯅꯪ ꯀꯩ ꯂꯝꯗꯩꯅꯣ? ꯑꯩ ꯀꯛꯆꯤꯡ꯫ ꯀꯛꯆꯤꯡ? ꯑꯣ꯫ ꯁꯤꯒꯤ ꯃꯐꯝꯁꯤꯗ ꯏꯃꯥꯒ ꯑꯩꯈꯣꯏ꯫ ꯀꯛꯆꯤꯡ ꯅꯨꯄꯤꯗꯤ ꯅꯨꯡꯇꯤꯒꯤ ꯂꯥꯛꯏ ꯀꯩꯅꯣ ꯁ꯭ꯋꯥꯏꯗꯗꯤ꯫ ꯍꯣꯏ, ꯂꯥꯛꯑꯦ, ꯅꯪ ꯂꯥꯛꯑꯦ꯫ ꯂꯥꯛꯇꯕ, ꯅꯪ ꯀꯥꯏ ꯂꯩꯔꯨꯒꯦ ꯅꯍꯥꯟꯗꯤ? ꯑꯩꯔꯣ? ꯑꯩꯁꯨ ꯂꯥꯛꯇꯕ ꯀꯨꯏꯔꯕ, ꯑꯗꯨꯅꯅꯦ꯫ ꯑꯣ, ꯑꯗꯨꯝ ꯌꯨꯝꯗ ꯂꯩꯌꯦꯕ? ꯍꯣꯏ꯫ ꯑꯣ, ꯂꯥꯛꯇꯕ ꯋꯥꯅꯦꯕ꯫ ꯂꯐꯣꯏ ꯀꯔꯕꯥꯔ ꯇꯧꯕꯗ ꯏꯃꯥꯒ ꯇꯣꯏꯅ ꯆꯠꯂꯝꯕꯅꯦꯕ, ꯁꯤ ꯑꯉꯥꯡ ꯑꯣꯏꯔꯤꯉꯩꯗꯀꯣ꯫ ꯌꯥꯝ ꯅꯨꯡꯁꯤꯕ ꯍꯥꯏꯇꯥꯔꯦ꯫ ꯌꯥꯝ ꯅꯨꯡꯁꯤ꯫ ꯍꯧꯖꯤꯛ ꯑꯃꯨꯛ ꯀꯧꯔꯣ ꯀꯩꯅꯣ, ꯂꯐꯣꯏ ꯄꯣꯔꯛꯑꯣ꯫ ꯂꯐꯣꯏꯔꯣ? ꯂꯐꯣꯏ ꯐꯥꯝꯗꯤ ꯇꯧꯋꯦꯀꯣ꯫ ꯑꯩꯅ ꯇꯧꯋꯦ ꯐꯥꯝꯕꯨꯗꯤ꯫ ꯂꯐꯣꯏ ꯃꯌꯥꯝ ꯌꯣꯜꯂꯤꯁꯦ꯫ ꯍꯣꯏ꯫ ꯑꯗꯨꯝ ꯊꯥꯕ ꯌꯥꯏꯌꯦꯕ꯫ ꯍꯣꯏ꯫ ꯑꯁ, ꯌꯥꯝ ꯅꯨꯡꯁꯤꯈ꯭ꯔꯦ꯫ ꯃꯐꯝꯁꯤ ꯅꯨꯡꯁꯤꯔꯦ, ꯅꯨꯡꯁꯤꯔꯦ꯫ ꯌꯥꯝ ꯅꯨꯡꯁꯤꯈ꯭ꯔꯦꯗ, ꯅꯨꯡꯁꯤꯈ꯭ꯔꯦꯗ꯫ ꯆꯥꯛ ꯆꯥꯊꯣꯛꯈꯤꯒꯦ꯫ ꯑꯩꯒꯤ ꯃꯊꯦꯜꯁꯦ ꯁꯤꯗ ꯂꯩꯔꯦꯀꯣ꯫ ꯁꯦ, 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 ꯁꯦ꯫ ꯁꯤ ꯉꯥꯒꯨꯝꯕ ꯂꯩꯔꯦ꯫ ꯁꯤ ꯂꯩꯔꯦ, ꯁꯦ꯫ ꯁꯤ ꯂꯩꯔꯦ꯫ ꯑꯁꯣꯝꯗꯁꯨ ꯀꯟꯅ ꯆꯥꯔꯤ ꯃꯣꯏ꯫ ꯁꯤ ꯈꯖꯤꯡ ꯈꯖꯤꯡ ꯇꯧꯔꯦ꯫ ꯑꯩꯈꯣꯏ ꯊꯧꯕꯥꯜꯗꯒꯤꯅꯦ꯫ ꯆꯥꯛ ꯆꯥꯊꯣꯛꯈꯤꯒꯦ꯫ ꯃꯌꯥꯝꯁꯦ ꯌꯥ ꯅꯥꯕꯒꯤ ꯆꯤꯛꯄ ꯉꯝꯗ꯭ꯔꯦꯀꯣ ꯆꯥꯛ꯫ ꯑꯩꯈꯣꯏꯒꯤꯁꯨ ꯈꯔ ꯄꯨꯕꯤꯔꯣ꯫ ꯀꯩꯅꯣꯗ ꯆꯠꯀꯗꯕꯅꯦꯕ꯫ ꯌꯥ ꯅꯥꯕꯒꯤ ꯆꯤꯛꯄ ꯉꯝꯗ꯭ꯔꯦ, ꯆꯥꯕ ꯉꯝꯗ꯭ꯔꯦ꯫ ꯑꯣ꯫ ꯅꯠꯇꯦ, ꯑꯃꯗꯣ꯫ ꯃꯌꯥꯝꯁꯦ, ꯆꯥꯛꯁꯦ ꯆꯥꯔꯒꯀꯣ, ꯑꯩꯒꯤ ꯆꯥꯅꯕ ꯄꯨꯈꯝ ꯃꯌꯥꯝꯁꯦ ꯁꯨꯃꯥꯏꯅ, ꯏꯁꯥ ꯏꯁꯥꯅ ꯆꯥꯕꯒꯤ ꯄꯨꯈꯝ ꯃꯌꯥꯝꯁꯦ ꯁꯨꯃꯥꯏꯅ ꯊꯝꯕꯤꯔꯝꯃꯣꯕꯀꯣ꯫ ꯁꯦ, ꯁꯤ ꯑꯣꯏꯔꯗꯤ ꯈꯔ ꯑꯩꯈꯣꯏꯒꯤ ꯏꯃꯥꯁꯤꯡꯗꯁꯨ ꯈꯔ, ꯀꯔꯤ ꯍꯥꯏꯁꯤꯔꯥ, ꯑꯋꯥꯕꯗꯣ ꯑꯣꯏꯔꯔꯣꯏꯕꯀꯣ꯫ ꯁꯨꯃꯥꯏꯅ ꯊꯝꯕꯤꯔꯝꯃꯣ, ꯁꯨꯃꯥꯏꯅ ꯆꯥꯔꯒ꯫ ꯑꯩ ꯍꯥ, ꯃꯌꯥꯝ ꯌꯥ ꯅꯥꯕꯁꯤꯗ ꯀꯔꯤꯝ ꯉꯥꯡꯕ ꯉꯝꯗ꯭ꯔꯦ꯫ ꯏꯁꯤꯡ ꯑꯃ ꯂꯧꯔꯣꯏꯗꯕ꯭ꯔꯥ? ꯂꯧꯔꯒꯦ꯫ ꯁꯤ ꯃꯃꯜ ꯌꯥꯎꯔꯕ ꯁꯤꯁꯦ? ꯃꯥ, ꯌꯥꯎꯈ꯭ꯔꯦ? ꯌꯥꯎꯔꯗꯤ ꯐꯔꯦ, ꯌꯥꯎꯗ꯭ꯔꯗꯤ ꯂꯧꯔꯒꯦ꯫ ꯌꯥ ꯅꯥꯕꯁꯤꯗ ꯀꯔꯤꯝ ꯉꯥꯡꯕ ꯉꯝꯗ꯭ꯔꯕꯅꯤꯍꯦ꯫ ꯆꯥꯛ ꯆꯥꯕ ꯇꯣꯛꯑꯦ ꯃꯌꯥꯝ꯫ ꯍꯧꯖꯤꯛ ꯑꯩ ꯊꯣꯛꯑꯒꯦ꯫ ꯍꯧꯖꯤꯛꯁꯦ ꯉꯁꯤꯒꯤꯗꯤ ꯑꯩꯈꯣꯏꯒꯤ ꯁꯤꯒꯤꯁꯤ ꯉꯥꯡꯕꯁꯤ ꯉꯝꯗ꯭ꯔꯕꯅꯦꯕꯀꯣ꯫ ꯏꯃꯥ ꯈ꯭ꯋꯥꯏꯔꯝꯕꯟ ꯕꯖꯥꯔ ꯍꯥꯏꯕꯅꯦꯕꯀꯣ꯫ ꯍꯥ? ꯍꯣꯏ, ꯍꯥꯟꯅꯗꯤ ꯈ꯭ꯋꯥꯏꯔꯝꯕꯟ ꯏꯃꯥ ꯃꯥꯔꯀꯦꯠ ꯍꯥꯏꯕ ꯁꯤ ꯅꯠꯇ꯭ꯔꯣ? ꯍꯣꯏ꯫ ꯍꯧꯖꯤꯛꯇꯤ ꯇꯦꯝꯄꯔꯔꯤ ꯃꯥꯔꯀꯦꯠ꯫ ꯌꯥ ꯅꯥꯕꯁꯤꯗ ꯀꯔꯤꯝ ꯍꯥꯏꯕ ꯉꯝꯗ꯭ꯔꯦꯅꯦ ꯍꯧꯖꯤꯛꯁꯤ, ꯀꯩꯅꯣ ꯈꯪꯗ꯭ꯔꯦꯅꯦ꯫ ꯏꯃꯥꯒꯤ ꯃꯤꯡꯗꯣ ꯀꯩ ꯍꯥꯏꯕ? ꯏꯅꯥꯎꯆꯥ꯫ ꯏꯃꯥ ꯏꯅꯥꯎꯆꯥꯒꯤ꯫ ꯏꯅꯥꯎꯆꯥ ꯆꯥꯛ ꯍꯣꯇꯦꯜ꯫ ꯏꯃꯥꯒꯤ, ꯑꯩꯈꯣꯏꯒꯤ, ꯏꯅꯥꯎꯆꯥ ꯆꯥꯛ ꯍꯣꯇꯦꯜ ꯑꯅ ꯍꯥꯡꯉꯦ꯫ ꯑꯣ꯫ ꯑꯗꯨ ꯑꯣꯏꯔꯗꯤ ꯏꯪꯁꯨ ꯏꯪꯕꯒꯨꯝꯁꯨ ꯇꯧꯋꯦ ꯑꯩꯁꯦ꯫ ꯏꯃꯥꯒꯤ ꯃꯊꯦꯜꯁꯤꯁꯨ ꯌꯥꯝ ꯍꯥꯎꯔꯦ꯫ ꯑꯩꯉꯣꯟꯗ ꯊꯥꯖꯤꯜꯂꯛꯑꯣ, ꯀꯃꯥꯏꯅ ꯊꯥꯖꯤꯜꯂꯛꯀꯅꯤ? ꯋꯥꯆꯞ ꯀꯩꯅꯣꯗ꯫ ꯑꯩ ꯅꯝꯕꯔ ꯍꯥꯏꯔꯛꯑꯣ꯫ ꯋꯥꯆꯞꯇ꯫ ꯅꯝꯕꯔ ꯍꯥꯏꯔꯛꯑ ꯊꯥꯖꯤꯜꯂꯛꯀꯅꯤ꯫ ꯉꯥꯏꯈꯣꯀꯣ꯫ ꯁꯤ ꯂꯣꯏꯁꯤꯜꯂꯒ ꯑꯩ ꯏꯃꯥꯒꯤ ꯅꯝꯕꯔꯗꯣ ꯀꯩꯅꯣ ꯇꯧꯕꯤꯒꯦꯕꯀꯣ꯫ ꯑꯗꯣ ꯌꯥꯝ ꯍꯥꯎꯔꯦ꯫ ꯀꯥꯡꯁꯣꯏ ꯊꯣꯡꯕ ꯂꯩꯔꯦ꯫ ꯁꯤꯗꯩꯗꯤ ꯉꯥ ꯉꯥꯛꯇꯅꯦ, ꯈꯥꯖꯤꯡꯒ ꯉꯥ, ꯑꯗꯨꯒ ꯎꯇꯤ ꯊꯣꯡꯕ, ꯑꯗꯨꯒ ꯍꯋꯥꯏꯖꯥꯔ, ꯆꯒꯦꯝ ꯄꯣꯝꯕ, ꯑꯗꯨꯒꯨꯝꯕꯁꯨ, ꯏꯔꯣꯝꯕꯁꯨ ꯇꯧꯋꯦ꯫ ꯏꯔꯣꯝꯕꯗꯤ ꯑꯗꯨꯝ ꯀꯝꯄꯜꯁꯔꯤ ꯃꯣꯏꯒꯤ ꯏꯃꯥꯍꯣꯏꯒꯤꯀꯣ, ꯍꯥꯟꯅꯗꯒꯤ ꯑꯗꯨꯝ ꯌꯥꯎꯔꯕꯅꯦ꯫ ꯀꯥꯡꯁꯣꯏ, ꯁꯤꯡꯖꯨ, ꯑꯣ꯫ ꯃꯣꯔꯣꯛ ꯃꯦꯠꯄ꯫ ꯃꯣꯔꯣꯛ ꯃꯦꯠꯄ ꯌꯥꯎꯔꯦ꯫ ꯉꯥ ꯑꯇꯥꯎꯕ ꯊꯣꯡꯕ, ꯑꯇꯣꯏꯕ ꯊꯣꯡꯕ꯫ ꯉꯥ ꯑꯇꯥꯎꯕ ꯊꯣꯡꯕ, ꯑꯇꯣꯏꯕ ꯊꯣꯡꯕ ꯂꯩꯔꯦ꯫ ꯁꯤ ꯂꯣꯏ ꯂꯩꯔꯦ꯫ ꯁꯤ ꯂꯣꯏꯔꯦ꯫ ꯑꯃꯗꯤ ꯀꯔꯤꯅꯣ? ꯀꯥꯡꯍꯧ꯫ ꯑꯦ, ꯀꯥꯡꯍꯧꯗꯤ ꯀꯔꯝꯕ ꯀꯥꯡꯍꯧꯅꯣ? ꯈꯥꯖꯤꯡ꯫ ꯈꯥꯖꯤꯡ ꯀꯥꯡꯍꯧꯁꯦ ꯍꯥꯟꯅ ꯅꯝꯃꯣ꯫ ꯈꯥꯖꯤꯡ ꯀꯥꯡꯍꯧꯁꯤ ꯑꯣꯏꯅ ꯅꯝꯃꯣ꯫ ꯁꯤꯅ ꯏꯃꯥꯒꯤ ꯈꯥꯖꯤꯡ ꯀꯥꯡꯍꯧꯅꯤ ꯁꯤꯁꯤꯅ꯫ ꯑꯗꯨ ꯁꯤꯗ ꯉꯥ ꯑꯇꯥꯎꯕ ꯂꯩꯔꯦ꯫ ꯑꯗꯨꯒ ꯁꯤꯗ ꯇꯥꯎꯗꯕ ꯂꯩꯔꯦ꯫ ꯁꯤ ꯑꯇꯥꯎꯕ ꯂꯩꯔꯦ, ꯍꯧꯖꯤꯛꯇꯤ ꯇꯥꯎꯕ ꯂꯩꯔꯦ꯫ ꯉꯥ ꯑꯇꯣꯏꯕ ꯊꯣꯡꯕ꯫ ꯉꯥ ꯑꯇꯣꯏꯕ ꯊꯣꯡꯕ ꯂꯩꯔꯦ꯫ ꯉꯥ ꯑꯇꯣꯏꯕ ꯊꯣꯡꯕ꯫ ꯏꯃꯥꯒꯤ ꯃꯁꯛ ꯐꯖꯕꯤꯁꯤ ꯂꯩꯔꯦ꯫ ꯁꯣꯝꯗ ꯏꯆꯦ ꯃꯁꯛ ꯐꯖꯕꯤ ꯂꯩꯔꯦ꯫ ꯑꯗꯣ ꯁꯣꯝꯗ ꯑꯩꯈꯣꯏ ꯏꯌꯥꯝꯕꯁꯤꯡ ꯆꯥꯛ ꯆꯥꯅꯔꯤ ꯀꯟꯅ꯫ ꯉꯥ ꯑꯇꯥꯎꯕ ꯊꯣꯡꯕꯁꯨ ꯂꯩꯔꯦ꯫ ꯁꯤ ꯂꯩꯔꯦ, ꯁꯤ ꯂꯩꯔꯦ꯫ ꯍꯥꯎꯔꯅꯤ꯫ ꯑꯣꯀꯦ ꯃꯌꯥꯝ, ꯉꯁꯤꯒꯤꯗꯤ ꯏꯃꯥꯒ ꯑꯩꯈꯣꯏ ꯁꯛ ꯁꯨꯃꯥꯏꯅ ꯈꯪꯅꯔꯦ, ꯆꯥꯛꯁꯨ, ꯃꯥꯒꯤꯗ ꯆꯥꯛ ꯆꯥꯔꯦ ꯑꯩꯈꯣꯏ꯫ ꯆꯥꯛ ꯆꯥꯃꯤꯟꯅꯔꯦ꯫ ꯑꯩꯈꯣꯏ ꯏꯇꯥꯎꯁꯦ ꯀꯩꯅꯣꯗꯒꯤ ꯃꯥꯜꯂꯦ, ꯑꯩꯈꯣꯏ ꯄꯂꯦꯜꯂꯣꯝꯒꯤ ꯄꯨꯔꯨꯝ ꯆꯨꯝꯕꯪꯗꯩꯔꯥ ꯀꯗꯥꯏꯗꯒꯤꯔ, ꯆꯣꯊꯦ ꯈꯔꯝꯅꯤꯀꯣ꯫ ꯆꯣꯊꯦꯒ ꯍꯥꯏꯐꯦꯠ ꯂꯣꯟꯗꯨ ꯃꯥꯟꯅꯩꯅꯦ꯫ ꯐꯔꯦ, ꯏꯃꯥꯒꯤꯁꯦ ꯁꯦꯝꯕꯤꯔꯝꯃꯒꯦ꯫ ꯑꯩꯒꯤ ꯏꯃꯥꯁꯤꯅ ꯃꯥꯒꯤ ꯀꯩꯅꯣꯁꯦ ꯌꯥꯎꯔꯝꯗ꯭ꯔꯦ, ꯁꯦꯝꯕꯁꯦ, ꯑꯩꯅ ꯁꯦꯝꯕꯁꯦ ꯌꯥꯎꯔꯝꯗ꯭ꯔꯦ꯫ ꯑꯗꯨꯅ ꯑꯩꯈꯣꯏꯁꯤ ꯆꯥꯛꯁꯨ ꯆꯥꯕ ꯂꯣꯏꯔꯦ꯫ ꯑꯩꯈꯣꯏ ꯊꯣꯛꯅꯕ ꯇꯧꯔꯒꯦ꯫ ꯍꯣꯏ, ꯌꯥꯝ ꯋꯥꯔ ꯃꯥꯜꯂꯦ꯫ ꯅꯪꯒꯤꯗꯤ ꯀꯩ ꯍꯥꯏꯅ ꯁꯦꯚ ꯇꯧꯗꯣꯏꯕ ꯍꯌꯦꯡ? ꯑꯗꯨꯗ ꯁꯦꯚ ꯇꯧꯈ꯭ꯔꯕꯅꯦ ꯑꯩꯅ꯫ ꯇꯧꯈ꯭ꯔꯦ? ꯍꯣꯏ꯫ ꯑꯩ ꯅꯝꯊꯣꯛꯄꯤꯔꯛꯀꯦꯀꯣ꯫ ꯀꯣ꯫ ꯑꯩꯈꯣꯏꯅ ꯃꯣꯏꯗ ꯂꯥꯛꯄ ꯀꯥꯟꯗꯅꯦ, ꯍꯣꯏ꯫ ꯐꯣꯟ ꯇꯧꯔꯛꯀꯦꯕ, ꯅꯣꯏꯗ ꯀꯣꯏꯔꯛꯀꯦ꯫ ꯌꯥꯏ, ꯌꯥꯏ, ꯌꯥꯏ꯫ ꯃꯣꯏꯗ ꯂꯦꯛꯑꯒ ꯂꯩꯗꯣꯏꯅꯦ꯫ ꯍꯣꯏ, ꯍꯣꯏ, ꯌꯥꯏ, ꯌꯥꯏ꯫ ꯑꯗꯨꯗꯤ ꯆꯠꯂꯒꯦ ꯀꯣ꯫ ꯏꯃꯥ, ꯆꯠꯂꯒꯦ ꯀꯣ꯫ ꯍꯣꯏ, ꯍꯣꯏ, ꯍꯣꯏ꯫ ꯌꯥꯔꯦ, ꯌꯥꯔꯦ꯫ ꯆꯥꯛꯁꯨ ꯌꯥꯝ ꯍꯥꯎꯅ ꯆꯥꯔꯦ꯫ ꯃꯊꯪꯗꯁꯨ ꯑꯃꯨꯛꯀ ꯂꯥꯛꯀꯦꯀꯣ꯫ ꯁꯦꯟꯗꯜ ꯅꯝꯕꯔ 10 ꯑꯝꯇ ꯂꯧꯒꯦ꯫ ꯉꯁꯤꯗꯤ ꯀꯌꯥ ꯆꯤꯟꯕꯗꯤ ꯑꯣꯏꯗ꯭ꯔꯦ ꯃꯌꯥꯝ꯫ ꯈꯔꯗꯤ ꯑꯗꯨꯝ ꯆꯤꯜꯂꯦ꯫ ꯈꯔꯕꯨꯗꯤ ꯆꯤꯜꯂꯦꯀꯣ ꯑꯗꯨꯝ꯫ ꯈ꯭ꯔꯤꯁꯃꯥꯁ ꯃꯌꯥꯁꯦ ꯈꯔꯗꯤ ꯆꯤꯜꯂꯦ꯫ ꯀꯃꯥꯏꯅ ꯇꯧꯒꯦ, ꯉꯁꯤꯅ ꯈꯔ ꯆꯤꯟꯕ꯭ꯔꯥ? ꯍꯧꯖꯤꯛꯇꯤ ꯃꯣꯔꯅꯤꯡꯅꯤꯅ ꯆꯤꯜꯂꯣꯏꯗ꯫ ꯆꯤꯜꯂꯣꯏꯌꯦ? ꯑꯣ꯫ ꯅꯨꯡꯗꯥꯡ ꯋꯥꯏꯔꯝ ꯑꯣꯏꯅ ꯆꯤꯜꯂꯅꯤ ꯍꯥꯏꯌꯦ, ꯍꯧꯖꯤꯛꯀꯤꯗꯤ ꯈꯔ ꯋꯥꯠꯂꯦ ꯆꯤꯟꯕꯁꯦ꯫ ꯁꯤꯗ ꯈꯔ ꯆꯤꯜꯂꯦ ꯍꯥꯏ꯫ ꯁꯨꯃꯥꯏꯅ ꯂꯩꯔꯦ ꯍꯧꯖꯤꯛꯁꯤ ꯀꯟꯗꯤꯁꯟꯁꯤꯀꯣ, ꯁꯨꯃꯥꯏꯅ ꯆꯤꯜꯂꯦ꯫ ꯁꯨꯃꯥꯏꯅ ꯂꯩꯔꯦ꯫ ꯁꯤꯒꯤ ꯈꯨꯆꯤꯟꯁꯤ ꯍꯣꯔꯦꯟ ꯅꯨꯡꯗꯥꯡ ꯋꯥꯏꯔꯝꯗꯅ ꯍꯦꯟꯒꯅꯤ ꯍꯥꯏꯌꯦ ꯆꯤꯜꯂꯤꯁꯦ꯫ ꯆꯤꯜꯂꯦ꯫ ꯑꯁꯣꯝꯗ ꯏꯃꯥ ꯀꯩꯊꯦꯜꯗꯤ ꯈꯔꯗꯤ ꯋꯥꯠꯂꯦ꯫ ꯁꯦ, ꯁꯣꯝꯁꯦꯀꯣ꯫ ꯁꯣꯝꯗꯅꯦꯕ ꯈꯔ ꯈꯤꯇꯪ ꯆꯤꯟꯅ ꯎꯔꯤꯁꯦ, ꯃꯅꯨꯡꯂꯣꯝꯗ꯫ ꯁꯣꯝꯗ ꯈꯔ ꯆꯤꯜꯂꯦꯀꯣ ꯃꯌꯥꯝ꯫ ꯁꯣꯝꯗ ꯑꯣꯏꯅ ꯈꯔ ꯆꯤꯜꯂꯦ꯫ ꯁꯣꯝꯗꯁꯨ ꯈꯔ ꯆꯤꯟꯕꯗꯤ ꯋꯥꯠꯂꯦ꯫ ꯉꯁꯤꯕꯨꯗꯤ ꯈꯔ ꯀꯣꯝꯃꯦ꯫ ꯃꯌꯥꯝ, ꯉꯁꯤꯒꯤꯁꯤꯗꯤ ꯕꯖꯥꯔꯗ ꯂꯩꯌꯦꯀꯣ꯫ ꯏꯃꯥ ꯀꯩꯊꯦꯜꯒꯤ ꯃꯥꯔꯀꯦꯠ, ꯏꯃꯥ ꯀꯩꯊꯦꯜ ꯃꯥꯔꯀꯦꯠꯀꯤ ꯕꯖꯥꯔꯗ꯫ ꯑꯩ ꯃꯌꯥꯝ, ꯌꯥ ꯅꯥꯕꯁꯤꯗ ꯀꯔꯤꯝ ꯍꯥꯏꯕ ꯉꯝꯗ꯭ꯔꯦ꯫ ꯕꯖꯥꯔꯗ ꯂꯩ꯫ ꯁꯦ, ꯑꯩꯈꯣꯏ ꯕ꯭ꯔꯣꯁꯤꯁꯨ ꯗꯥꯎ ꯌꯥꯗꯦ ꯉꯁꯤ꯫ 200 200ꯗ ꯄꯤꯒꯦꯔꯣ ꯍꯥꯏꯕ ꯑꯗꯨ? ꯄꯤꯒꯦ ꯍꯥꯏꯕꯅꯤꯗꯅ꯫ ꯑꯗꯣ ꯑꯩ 200 200 ꯄꯤꯔꯒꯦ꯫ ꯑꯃ ꯑꯅꯤꯅꯗꯤ ꯌꯥꯔꯣꯏꯍꯦ, ꯕꯣꯔꯥ ꯑꯃ꯫ ꯃꯌꯥꯝ, ꯉꯁꯤꯒꯤꯁꯤꯗꯤꯀꯣ ꯑꯩ AI ꯑꯩꯅ ꯍꯥꯏꯕꯗ ꯅꯪ ꯑꯗꯨꯒ ꯌꯥꯁꯨ ꯈꯔ ꯌꯦꯡꯍꯟꯕ ꯇꯥꯔꯦ, ꯌꯥꯁꯤꯅ꯫ ꯍꯥꯏ꯫ ꯌꯥꯔꯦ, ꯄꯣꯠ ꯄꯩ ꯂꯩ꯫ ꯌꯥꯔꯦ, ꯊꯝꯃꯣ꯫ ꯏꯇꯥꯎꯁꯤ ꯀꯔꯤ ꯂꯝꯗꯩꯅꯣ? ꯇꯣꯞ ꯈꯣꯡꯅꯥꯡꯈꯣꯡꯀꯣ꯫ ꯃꯤꯡꯗꯤ? ꯃꯤꯡꯗꯤ? ꯏꯝꯇꯤꯌꯥꯖ꯫ ꯏꯝꯇꯤꯌꯥꯖ꯫ ꯃꯥꯒꯤ ꯁꯤꯁꯦ ꯇꯨꯄꯤꯁꯨ ꯐꯖ ꯐꯖꯕ ꯌꯥꯎꯔꯤꯀꯣ ꯃꯥꯁꯤꯀꯣ꯫ ꯑꯗꯨꯅ ꯃꯌꯥꯝ ꯕꯦꯜꯁꯨ ꯂꯩꯔꯤ ꯁꯤꯗꯒꯤ, ꯁꯤꯒꯤ ꯗꯨꯀꯥꯟ ꯃꯆꯥꯁꯤꯗ ꯂꯥꯛꯁꯤꯟꯕꯤꯔꯛꯑꯣꯀꯣ꯫ ꯔꯦꯗ ꯀꯦꯞ ꯎꯞꯄꯅꯦ꯫ ꯔꯦꯗ ꯀꯦꯞ ꯎꯞꯄꯅꯦ ꯃꯥꯒꯤꯁꯦ꯫ ꯔꯤꯒꯨꯂꯔ꯫ ꯔꯤꯒꯨꯂꯔꯅꯤ꯫ ꯁꯤꯗ ꯁꯦꯟꯗꯜꯁꯨ ꯌꯥꯎꯔꯤ꯫ Black colour. ꯁꯤꯅ ꯂꯩꯔꯦꯀꯣ ꯁꯦ꯫ ꯁꯤꯒꯨꯝꯕ ꯐꯨꯜ ꯍꯦꯠꯁꯨ ꯂꯩꯔꯦ, ꯕ꯭ꯂꯦꯛ ꯀꯂꯔꯗ꯫ ꯑꯩ ꯁꯤ ꯌꯥ ꯅꯥꯕꯁꯤꯗ ꯀꯔꯤꯝ ꯍꯥꯏꯕ ꯉꯝꯗ꯭ꯔꯦꯅꯦ꯫ ꯚꯤꯗꯤꯑꯣ ꯅꯝꯕ ꯂꯥꯛꯄꯅꯦ ꯍꯥꯏꯔꯒ꯫ ꯚꯤꯗꯤꯑꯣ ꯅꯝꯕ ꯂꯥꯛꯄꯅꯦ ꯍꯥꯏꯔꯒ ꯚꯤꯗꯤꯑꯣ ꯅꯝꯕꯁꯨ ꯉꯝꯗ꯭ꯔꯦ, ꯑꯩ ꯉꯥꯡꯕꯁꯨ ꯉꯝꯗ꯭ꯔꯦ꯫ ꯃꯌꯥꯝ, ꯑꯩꯅ ꯇꯧꯔꯤꯁꯦ ꯃꯥꯟꯗꯤ ꯃꯥꯟꯈꯤꯗ꯭ꯔꯦꯗ꯫ ꯁꯤꯒꯤ ꯀꯩꯅꯣꯁꯦ ꯁꯣꯏꯕꯨꯝꯁꯨ ꯄꯥꯏꯔꯒ ꯂꯩꯔꯤꯅꯦ꯫ ꯁꯣꯏꯕꯨꯝꯁꯨ ꯂꯣꯏꯔ ꯃꯥꯜꯂꯦ꯫ ꯍꯣꯏ, ꯍꯣꯏ꯫ ꯃꯌꯥꯝꯁꯦ ꯁꯥꯃꯨ ꯃꯈꯣꯡ ꯃꯅꯥꯛꯀꯤꯁꯦ ꯁꯨꯃꯥꯏꯅ ꯂꯩꯔꯦꯀꯣ꯫ ꯑꯣꯚꯔ ꯕ꯭ꯔꯤꯖ ꯃꯈꯥꯗ ꯁꯨꯃꯥꯏꯅ ꯂꯩꯔꯦ꯫ ꯁꯨꯃꯥꯏꯅ ꯂꯩꯔꯦ, ꯁꯨꯃꯥꯏꯅ ꯂꯩꯔꯦ꯫ ꯁꯤꯗꯤ ꯃꯤ ꯈꯔ ꯂꯩꯇ꯭ꯔꯦ꯫ ꯁꯤꯗꯤ ꯃꯤ ꯂꯩꯇ꯭ꯔꯦ꯫ ꯀꯥꯏꯔꯣꯝ ꯆꯠꯈ꯭ꯔꯕꯅꯣꯅꯦꯍꯦ? ꯁꯤꯅ ꯏꯃꯥ ꯀꯩꯊꯦꯜꯒꯤ ꯐꯤ ꯌꯣꯟꯕꯤ ꯀꯥꯡꯕꯨ꯫ ꯑꯩ ꯆꯪꯉꯣꯏꯗꯕꯅꯤ, ꯆꯪꯉꯦ꯫ ꯂꯩꯅꯤ, ꯂꯩꯅꯤ, ꯍꯣꯔꯦꯟ ꯍꯜꯂꯛꯄ ꯀꯥꯟꯗ꯫ ꯑꯁ, ꯉꯜꯂꯤꯕ ꯃꯥꯜꯂꯦ ꯉꯁꯤꯁꯦ꯫ ꯉꯁꯤꯁꯦ ꯏꯃꯥ ꯀꯩꯊꯦꯜꯒꯤꯁꯤ ꯉꯜꯂꯤꯕ ꯃꯥꯜꯂꯦ꯫ ꯄꯣꯠ ꯂꯩꯕ ꯀꯅꯥꯝ ꯂꯥꯛꯅꯗ꯭ꯔꯤ꯫ ꯉꯁꯤꯗꯤ ꯈꯔ ꯉꯜꯂꯤ꯫ ꯈꯔ ꯉꯜꯂꯤ, ꯈꯔ ꯉꯜꯂꯤ꯫ ꯍꯣꯔꯦꯟ ꯃꯤ ꯆꯤꯟꯕ ꯀꯥꯟꯗ ꯑꯩ ꯅꯝꯃꯛꯀꯦ ꯌꯦꯡꯉꯣ꯫ ꯁꯤꯗ ꯐꯅꯌꯥꯝ ꯆꯤꯜꯂꯦ ꯁꯦ꯫ ꯀꯩꯅꯣ, ꯑꯥꯗ ꯂꯩꯔꯝꯒꯅꯤ ꯍꯥꯏꯕ꯭ꯔꯣ? ꯑꯗꯨꯗꯤ ꯁꯤꯗ ꯆꯪꯉꯣ꯫ ꯁꯦ, ꯁꯦ, ꯁꯣꯝꯗ ꯈꯔ ꯆꯤꯜꯂꯦꯀꯣ ꯃꯌꯥꯝ꯫ ꯁꯤ ꯈꯣꯡꯎꯞꯁꯦ ꯑꯁ ꯐꯖ ꯐꯖꯕ ꯂꯩꯔꯦ꯫ ꯁꯤꯗꯅꯦ ꯑꯩꯈꯣꯏ ꯂꯦꯝꯕꯤ ꯃꯔꯤꯡꯅ꯫ ꯁꯤꯒꯤ ꯃꯅꯨꯡꯁꯤꯗꯅꯦꯀꯣ ꯑꯩꯈꯣꯏ ꯂꯦꯝꯕꯤ ꯃꯔꯤꯡꯅ꯫ ꯄ꯭ꯔꯦꯡꯛ ꯇꯧꯔꯤꯗꯣ꯫ ꯁꯤ꯫ ꯄꯥꯝꯗꯤ ꯄꯥꯝꯃꯦ, ꯑꯗꯨꯕꯨ ꯊꯃꯣꯏ ꯁꯦꯡꯅ ꯍꯥꯏꯒꯦ꯫ ꯏꯆꯥꯅꯨꯄꯤꯅꯁꯨ ꯍꯥꯏꯔꯕ꯫ ꯆꯤꯜꯂꯦ, ꯆꯤꯜꯂꯦ, ꯆꯤꯜꯂꯦ꯫ ꯈꯔ ꯆꯤꯟꯕꯗꯤ ꯋꯥꯠꯂꯤ꯫ ꯆꯤꯟꯕ ꯈꯔ ꯋꯥꯠꯂꯤ, ꯆꯤꯟꯕ ꯈꯔ ꯋꯥꯠꯂꯤ꯫ ꯑꯥꯏ, ꯀꯣꯝꯂꯥꯅꯤ꯫ ꯊꯨꯝ ꯌꯥꯛꯄꯤ ꯂꯩꯔꯦ, ꯉꯥ ꯑꯀꯪꯕ ꯂꯩꯔꯦ꯫ ꯐꯖꯔꯦ꯫ ꯚꯤꯗꯤꯑꯣ ꯅꯝꯕꯁꯤ ꯀꯩꯅꯣ ꯃꯥꯜꯂꯦ, ꯀꯝꯄ꯭ꯌꯨꯇꯔ ꯃꯥꯜꯂꯦ, ꯐꯠ ꯐꯠ ꯂꯥꯎꯅ ꯅꯥꯟꯊꯣꯛꯑꯦ꯫ ꯚꯤꯗꯤꯑꯣ ꯅꯝꯕꯁꯤ ꯏꯊꯟꯗ ꯅꯣꯡꯃ ꯂꯥꯛꯑ ꯅꯝꯕ ꯇꯥꯔꯦ꯫ ꯀꯅꯥꯒꯤ ꯀꯔꯤꯅꯣ ꯑꯁ ꯈꯪꯗ꯭ꯔꯦ꯫ ꯑꯦꯔꯣꯄ꯭ꯂꯦꯟ ꯄꯥꯏꯕꯒ ꯆꯞ ꯃꯥꯟꯅꯔꯦ ꯉꯁꯤꯁꯦ꯫ ꯉꯁꯤꯒꯤ ꯚꯤꯗꯤꯑꯣ ꯈꯨꯅꯝꯁꯤꯗꯤ ꯑꯦꯔꯣꯄ꯭ꯂꯦꯟ ꯄꯥꯏꯕꯒ ꯆꯞ ꯃꯥꯟꯅꯔꯦ꯫ ꯄꯥꯏꯔ ꯄꯥꯏꯔ ꯅꯝꯃꯦ ꯍꯥꯏꯇꯥꯔꯦꯀꯣ ꯃꯌꯥꯝ꯫ ꯑꯁ꯫ ꯑꯁ, ꯃꯌꯥꯝꯁꯤ, ꯁꯤꯁꯨ ꯀꯣꯏꯄꯥꯏ ꯄꯥꯏꯔ ꯄꯨꯔꯕꯅꯦ ꯑꯩꯅ꯫ ꯑꯩ ꯅꯨꯡꯉꯥꯏꯈꯤꯗ꯭ꯔꯦꯗ꯫ ꯚꯤꯗꯤꯑꯣ ꯅꯝꯃꯤꯅꯦ꯫ ꯂꯩꯔꯛ ꯈꯨꯜꯂꯛ ꯀꯣꯏꯔꯒ ꯂꯥꯛꯑꯦ꯫ ꯂꯩꯔꯛ ꯈꯨꯜꯂꯛ ꯀꯣꯏꯔꯒ ꯂꯥꯛꯑꯦ ꯍꯧꯖꯤꯛꯁꯤ ꯕꯖꯥꯔꯗꯒꯤ꯫ ꯉꯁꯥꯏ ꯃꯤ ꯌꯥꯝꯕ ꯃꯐꯝꯗꯣ꯫ ꯃꯤ ꯌꯥꯝꯕ ꯃꯐꯝꯗꯣ ꯇꯥꯔꯦ꯫ ꯃꯌꯥꯝ, ꯍꯧꯖꯤꯛꯁꯦ ꯐꯤ ꯌꯦꯡꯕ ꯇꯥꯔꯦꯀꯣ꯫ ꯚꯩꯌꯥꯅ ꯄꯨꯔꯥ ꯃꯍꯨꯠꯇ ꯄꯤꯔꯦ ꯍꯥꯏꯌꯦ ꯐꯤ ꯃꯃꯜꯁꯦ꯫ 500 ꯑꯃꯨꯛꯀ ꯍꯥꯏ, 520 ꯑꯃꯨꯛꯀ ꯍꯥꯏ꯫ ꯂꯧꯔ ꯃꯥꯜꯂꯦ꯫ ꯍꯥꯏꯔꯦ ꯇꯝ, ꯑꯁ, ꯑꯣ, ꯇꯥꯂꯦ꯫ ꯈꯔ ꯐꯖꯕ ꯌꯦꯡꯁꯦꯀꯣ꯫ ꯑꯗꯨꯝ ꯌꯥꯗꯤ ꯌꯥꯏ꯫ ꯌꯥꯔꯕ? ꯑꯗꯣ ꯀꯨꯏꯅꯗꯤ ꯍꯥꯞꯀꯗꯧꯕ ꯃꯥꯟꯗꯦ꯫ ꯑꯁꯤ ꯁꯣꯝꯗ ꯈꯤꯇꯪ ꯆꯪꯁꯤꯜꯂꯣ, ꯑꯉꯥꯡꯒꯤꯗꯣ꯫ ꯈ꯭ꯔꯤꯁꯃꯥꯁ ꯑꯣꯏꯔꯁꯨ ꯑꯗꯨꯝ ꯍꯥꯞꯄ ꯌꯥꯅꯤ꯫ ꯃꯆꯨꯁꯦ ꯑꯉꯥꯡꯒꯤꯗꯗꯤ ꯑꯗꯨꯝ ꯂꯥꯛꯄꯅꯦ꯫ ꯒ꯭ꯔꯤꯟ ꯈꯔ꯫ ꯁꯤꯕꯨꯗꯤ ꯂꯩꯌꯦ, ꯐꯖ ꯐꯖꯕꯗꯤ ꯂꯩꯔꯦ꯫ ꯁꯦ ꯂꯩꯔꯦ꯫ ꯆꯥꯔꯦ ꯈꯣꯡꯎꯞꯁꯨ ꯑꯩꯈꯣꯏ ꯃꯧꯅꯀꯣ ꯑꯁꯥꯕꯗꯣ ꯑꯣꯏꯅ ꯅꯝꯕꯔ 8ꯅꯦ, 9 ꯄꯤꯌꯨꯔꯥ? 9ꯗꯣ ꯄꯤꯌꯨ꯫ ꯆꯥꯔꯩꯒꯤꯗꯣ ꯑꯩꯈꯣꯏ ꯃꯧꯅ ꯈꯣꯡꯎꯞ ꯑꯁꯥꯕꯗꯣ ꯑꯣꯏꯅ ꯂꯧꯕꯤꯈ꯭ꯔꯣ꯫ ꯈꯣꯡꯎꯞ ꯀꯩꯅꯣꯈꯣꯏꯗꯣ, ꯏꯆꯦꯒꯤ ꯈꯔ ꯑꯄꯤꯛ ꯀꯩꯅꯣ ꯍꯥꯞꯇꯕ ꯈꯣꯏꯗꯣ꯫ ꯅꯪ ꯁꯤ ꯀꯥꯏꯗ ꯂꯧꯕꯅꯣ? ꯁꯤ ꯈꯣꯡꯎꯞꯁꯤ ꯍꯥꯞꯁꯨ ꯌꯥꯗꯕꯕꯨ꯫ ꯁꯤ ꯈꯣꯡꯎꯞꯁꯤ ꯀꯥꯏꯗ ꯂꯧꯕ꯭ꯔꯕ? ꯁꯦꯀꯦꯟ ꯍꯦꯟꯗ ꯂꯧꯕ ꯑꯩꯅ꯫ ꯄꯪꯂꯧ ꯂꯧꯔꯒ ꯄꯪꯍꯥꯞ ꯍꯥꯞꯍꯜꯂꯒ꯫ ꯑꯩꯒꯤ ꯅꯨꯄꯤꯒꯤꯒ ꯑꯩꯒꯤ ꯏꯆꯥ ꯅꯨꯄꯥꯒꯤꯁꯤꯒ ꯂꯧꯔꯒꯦ ꯁꯤꯗ꯫ ꯃꯃꯜꯁꯨ ꯄꯨꯂꯞ ꯉꯥꯡꯅꯕ ꯌꯥꯅꯉꯥꯏꯒꯤ꯫ ꯑꯇꯩ ꯊꯤꯝꯀ, ꯑꯇꯩ ꯊꯤꯝꯀ, ꯑꯩ ꯌꯨꯠꯂꯒ ꯑꯇꯩ ꯌꯦꯡꯉꯨꯅꯨ꯫ ꯅꯪꯒꯤ ꯂꯧꯔꯣ, ꯅꯪꯒꯤ ꯂꯧꯔꯣ꯫ ꯃꯣꯏꯅ ꯃꯣꯏ ꯇꯣꯉꯥꯟꯅ ꯂꯧꯖꯔꯛꯑꯅꯤ꯫ ꯍꯥꯏꯗꯤ ꯃꯣꯏꯒꯤ ꯅꯥꯞꯇꯣ ꯑꯩꯈꯣꯏꯅ ꯈꯪꯒꯗꯧꯕ ꯅꯠꯇ꯭ꯔꯦꯕ꯫ ꯆꯠꯂꯣꯏ, ꯆꯠꯂꯣꯏ, ꯑꯗꯨꯒꯨꯝꯕ ꯂꯧꯔꯅꯨ꯫ ꯅꯍꯥꯟ ꯀꯛꯆꯤꯡꯗꯁꯨ ꯇꯧꯔꯤ, ꯀꯛꯆꯤꯡꯗꯁꯨ ꯌꯥꯗꯕꯅꯦ꯫ ꯃꯥꯒꯤ ꯈꯣꯡꯗꯣ ꯀꯩꯅꯣ, ꯁꯥꯃꯨꯅꯦ, ꯁꯥꯃꯨ꯫ ꯁꯥꯃꯨ ꯃꯈꯣꯡꯅꯦ, ꯁꯥꯃꯨ ꯃꯈꯣꯡ꯫ ꯑꯩ ꯅꯨꯄꯤꯅ ꯃꯆꯤꯟ ꯇꯨꯝꯕꯤ ꯍꯦꯛꯇ ꯊꯤꯔꯒ ꯂꯩꯌꯦ꯫ ꯃꯆꯤꯟ ꯇꯨꯝꯕꯤꯗꯨꯗꯤ ꯃꯥ ꯆꯟꯁꯨ ꯆꯟꯗ꯭ꯔꯒ꯫ ꯇꯣꯆꯥꯟꯔꯩꯒꯤꯗꯣ ꯌꯦꯡꯕꯤꯔꯒꯦ꯫ ꯁꯦꯀꯦꯟ ꯍꯦꯟꯗ ꯑꯣꯏꯅ ꯌꯦꯡꯁꯤꯔꯥ ꯍꯥꯏꯕ꯫ ꯁꯦꯀꯦꯟ ꯍꯦꯟ ꯌꯦꯡꯉꯨꯅꯨ, ꯌꯦꯡꯈ꯭ꯔꯣ, ꯀꯗꯥꯏꯗꯅꯣ ꯌꯦꯡꯈ꯭ꯔꯣ꯫ ꯁꯦꯀꯦꯟ ꯍꯦꯟ ꯀꯌꯥ ꯀꯌꯥꯗ ꯌꯣꯟꯕ꯭ꯔꯥ ꯁꯤꯕꯨ? ꯑꯗꯣ ꯏꯆꯟ 1600ꯀꯨꯝꯕ ꯍꯥꯏꯌꯦ꯫ 1600꯫ ꯍꯟꯗꯛ ꯆꯨꯡꯉꯥ ꯂꯧꯔꯥꯎ ꯀꯩꯅꯦ꯫ ꯏꯆꯟ ꯌꯦꯡꯁꯤꯔꯥ? ꯌꯥꯔꯦ꯫ ꯑꯗꯨ ꯀꯌꯥ ꯄꯤꯕ꯭ꯔꯥ ꯑꯃꯔꯛ ꯍꯥꯏꯔꯛꯑꯣ꯫ ꯍꯥ? ꯁꯤꯗꯤ ꯇꯥꯡꯕꯅꯦ꯫ ꯀꯔꯤ? 1100꯫ ꯀꯔꯤꯕꯣ? 1500 ꯍꯥꯏꯌꯦ꯫ ꯀꯔꯤꯕꯣ? 1100 ꯍꯥꯏꯕꯅꯤ, 500 ꯍꯥꯏꯕ ꯅꯠꯇꯦ꯫ ꯅꯪ ꯍꯥꯏꯕꯗꯣ ꯑꯩ ꯒ꯭ꯌꯥꯟ ꯇꯥꯗꯦ꯫ 1100꯫ 1100 ꯍꯥꯏꯌꯦ꯫ ꯏꯆꯟꯅ ꯀꯌꯥ ꯇꯧꯁꯤꯔꯥ ꯍꯥꯏꯕꯅꯦ, ꯑꯩꯈꯣꯏꯅ ꯅꯤꯕꯗꯤ ꯌꯥꯔꯦ, ꯁꯨꯃꯥꯏꯅ ꯍꯥꯏꯌꯦꯕ꯫ ꯃꯃꯜ ꯌꯥꯝꯃꯜꯂꯦ꯫ ꯑꯗꯣ ꯑꯩꯈꯣꯏꯅ ꯅꯤꯕꯗꯤ ꯁꯨꯃꯥꯏꯅ ꯍꯥꯏꯌꯦꯕ, ꯏꯆꯟꯅ ꯀꯌꯥ ꯇꯧꯁꯤꯔꯥ ꯍꯥꯏꯕꯅꯦ꯫ ꯑꯁ, ꯑꯩꯈꯣꯏꯅ ꯈꯜꯂꯤꯗꯨꯒ ꯃꯥꯏ ꯀꯀꯥꯅꯁꯨ ꯍꯥꯏꯔꯣ, ꯀꯌꯥ ꯆꯥꯟꯅꯗ꯭ꯔꯦ꯫ ꯄꯤꯅꯤꯡꯕꯅꯣꯗꯣ ꯍꯥꯏꯔꯣ꯫ ꯌꯥꯝ ꯍꯥꯎꯒꯗꯧꯔꯕ ꯃꯐꯝ ꯂꯩꯔꯦ ꯁꯤꯗ꯫ ꯍꯩ ꯂꯩꯔꯦ, ꯍꯩ ꯂꯩꯔꯦ, ꯍꯩ ꯂꯩꯔꯦ, ꯍꯩ ꯄꯔꯦꯡ ꯂꯩꯔꯦ꯫ ꯁꯤꯗ ꯃꯤꯛꯁ ꯇꯧꯁꯤꯜꯂꯦ꯫ ꯍꯩ ꯂꯩꯔꯦ, ꯍꯩ ꯂꯩꯔꯦ, ꯍꯩ ꯂꯩꯔꯦ, ꯍꯩ ꯂꯩꯔꯦ, ꯍꯩ ꯂꯩꯔꯦ꯫ ꯁꯤꯗ ꯍꯩ ꯑꯍꯥꯎ ꯑꯍꯥꯎꯕ ꯂꯩꯔꯦ꯫ ꯍꯩ ꯑꯍꯥꯎ ꯑꯍꯥꯎꯕ ꯂꯩꯔꯦ꯫ ꯍꯩ ꯑꯍꯥꯎ ꯑꯍꯥꯎꯕ ꯂꯩꯔꯦꯍꯦ꯫ ꯀꯣꯝꯂꯥ ꯀꯦꯖꯤꯗ 100 ꯂꯧꯔꯣ, ꯂꯥꯛꯑꯣ, ꯀꯣꯝꯂꯥ 100, 100, 100, 100꯫ ꯅꯪꯒꯤ ꯀꯦꯖꯤꯗ ꯀꯣꯝꯂꯥ ꯍꯥꯏꯕ ꯅꯠꯇ꯭ꯔꯣ? ꯀꯣꯝꯂꯥ ꯍꯥꯏꯕ꯭ꯔꯣ, ꯏꯃꯥ? ꯀꯣꯝꯂꯥ 100, 100 ꯂꯧ꯫ ꯑꯗꯨ ꯇꯪꯈꯥꯏ ꯈꯛꯇ ꯑꯣꯟꯕꯤꯔꯛꯄ ꯌꯥꯒꯗ꯭ꯔꯣ? ꯀꯦꯖꯤ ꯃꯈꯥꯏ꯫ ꯑꯧ, ꯑꯩ ꯌꯥꯝ ꯀꯟ ꯑꯗꯨꯝ 50ꯒꯤ ꯃꯔꯤꯁꯤ ꯂꯧꯔꯣ ꯌꯥꯔꯦ꯫ ꯀꯣ, ꯄꯤꯔꯛꯑꯒꯦꯀꯣ꯫ 100꯫ ꯌꯥꯏ, ꯌꯥꯏ, ꯄꯤꯔꯛꯑꯣ, ꯄꯤꯔꯛꯑꯣ, ꯀꯩ 100ꯒꯤ ꯅꯤꯄꯥꯟꯅꯦꯕꯀꯣ꯫ ꯍꯣꯏ, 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 ꯌꯥꯔꯦ, ꯌꯥꯔꯦ꯫ ꯑꯩ ꯑꯣꯏꯅ ꯄꯤꯔꯒꯦꯀꯣ꯫ ꯀꯅꯥꯅꯣ ꯅꯪꯅ ꯚꯤꯗꯤꯑꯣ ꯇꯧꯔꯤꯗꯣ? ꯍꯣꯏ꯫ ꯀꯔꯤꯒꯤ? ꯑꯦ, ꯑꯗꯨꯝ ꯅꯝꯃꯤꯅꯤ ꯊꯥꯒꯠꯅꯉꯥꯏꯒꯤ꯫ ꯃꯥ ꯏꯀꯥꯏꯖꯩꯌꯦ, ꯊꯥꯒꯠꯂꯛꯀꯅꯨ꯫ ꯀꯩꯝ ꯏꯀꯥꯏꯔꯨꯅꯨ꯫ ꯊꯥꯒꯠꯂꯛꯀꯅꯨ꯫ ꯍꯣꯏ, ꯍꯣꯏ, ꯀꯩꯝ ꯈꯟꯒꯅꯨ, ꯀꯩꯝ ꯈꯟꯒꯅꯨ꯫ ꯂꯧ, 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 100 ꯀꯤꯂꯣ ꯑꯍꯨꯝ ꯑꯍꯨꯝ ꯂꯧ꯫ ꯀꯔꯤꯅꯣꯅꯦ ꯑꯩꯒꯤ ꯅꯨꯄꯤꯅ ꯇꯧꯔꯤꯁꯤꯕꯨ? ꯀꯩꯅꯣꯅꯦ, 100 100 ꯍꯥꯏꯔꯤꯁꯤꯕꯣ? ꯂꯧꯔꯣ, ꯂꯧꯔꯣ, ꯂꯧꯔꯣ꯫ ꯑꯁꯤ ꯊꯣꯛꯈ꯭ꯔꯗꯤ ꯑꯩ ꯁꯤꯖꯤꯟꯅꯗꯦꯕ꯫ ꯍꯣꯏ꯫ ꯐꯖꯕꯗꯤ ꯃꯌꯥꯝ ꯌꯥꯎꯔꯦ ꯑꯗꯨ꯫ 100 ꯂꯧꯕꯤꯔꯣꯗꯅ꯫ ꯂꯧꯕꯤꯔꯣ, ꯂꯧꯕꯤꯔꯣ, 100, 100꯫ ꯂꯧ꯫ ꯁꯣꯛꯁ ꯌꯦꯡꯒꯦ ꯑꯩ꯫ ꯌꯦꯡꯉꯣ꯫ ꯅꯨꯄꯥ ꯃꯥꯟꯕꯁꯤ ꯂꯩꯇꯦ, ꯅꯨꯄꯤꯁꯨ ꯅꯨꯄꯥ ꯃꯥꯟꯕ꯫ ꯅꯪꯅ ꯄꯥꯝꯕꯗꯣ ꯈꯜꯂꯣ꯫ ꯑꯗꯣ ꯑꯄꯥꯕ ꯂꯧꯒꯦꯔꯥ? ꯑꯗꯣ 100ꯒꯤ ꯃꯔꯤ ꯂꯧꯔꯣ꯫ 100ꯒꯤ ꯃꯔꯤꯅꯦ꯫ 50ꯒꯤ ꯑꯅꯤ꯫ ꯑꯩꯗꯤ ꯃꯣꯖꯥ ꯇꯣꯡꯕ ꯌꯥꯗꯦ, ꯈꯣꯡ ꯍꯦꯛꯇ ꯏꯪꯗꯩꯌꯦꯕ ꯅꯨꯡꯗꯥꯡꯗ꯫ ꯏꯪꯉꯦ꯫ ꯍꯣꯏ꯫ ꯑꯩꯗꯤ ꯃꯣꯖꯥ ꯇꯣꯡꯕ ꯌꯥꯗꯦ꯫ ꯑꯉꯥꯡꯗꯣ ꯇꯨꯄꯤꯁꯨ ꯂꯧꯕꯤꯗ꯭ꯔꯗꯤ ꯀꯔꯤꯁꯨ ꯂꯩꯇꯦ꯫ ꯂꯧꯔꯣ, ꯂꯧꯔꯣ꯫ ꯍꯥ? ꯂꯧꯔꯣ, ꯂꯧꯔꯣ, ꯂꯧꯔꯣ꯫ ꯍꯥꯏꯋꯥ, ꯍꯥꯏꯋꯥ ꯁꯤꯗ꯫ 180꯫ ꯄꯣꯠ ꯐꯕꯒꯤꯅꯤꯅꯦ꯫ ꯑꯁꯨꯝꯕꯗꯗꯤ ꯌꯣꯟꯗꯦ꯫ ꯁꯤ 130꯫ ꯁꯦ 130꯫ ꯁꯤꯗꯤ ꯄꯥꯝꯗꯦ, ꯄꯥꯝꯗꯦ꯫ ꯑꯗꯣ ꯃꯆꯥ ꯃꯆꯥ ꯑꯗꯨꯅꯦ ꯐꯖꯕꯗꯤ ꯌꯥꯔꯦꯗ, ꯃꯥꯒꯤ ꯐꯨꯔꯤꯠ ꯖꯦꯀꯦꯠ ꯌꯥꯎꯔꯤꯁꯤꯗꯤ ꯌꯥꯔꯅꯤ ꯀꯩꯅꯣ꯫ ꯁꯤ ꯂꯧꯔꯒꯦ꯫ ꯇꯥꯡꯉꯦꯕꯀꯣ꯫ 100ꯀꯣ? ꯄ꯭ꯂꯥꯁꯇꯤꯛꯇ ꯌꯣꯝꯗ꯭ꯔꯁꯨ ꯌꯥꯔꯦ꯫ ꯌꯥꯔꯦ, ꯌꯥꯔꯦ꯫ ꯁꯤꯗꯤ ꯅꯪꯉꯣꯟꯗ 100 ꯌꯥꯎꯕ꯭ꯔꯥ? ꯌꯥꯎꯗꯦ꯫ ꯄꯩꯁꯥ ꯃꯥꯅ ꯂꯣꯏ ꯄꯥꯏꯔꯒ ꯑꯩꯉꯣꯟꯗ ꯄꯩꯁꯥ 100 ꯌꯥꯎꯕ꯭ꯔꯥ ꯍꯥꯏꯅ ꯍꯪꯉꯤꯅꯦ꯫ ꯃꯔꯤꯡꯅ ꯁꯥꯕ ꯁꯪꯕꯥꯏꯗꯤ ꯅꯥꯝꯃ ꯍꯥꯡꯗꯦ ꯍꯥꯏꯅꯩꯗꯣ ꯁꯣꯝꯗ ꯂꯩꯔꯦꯍꯦ, ꯁꯣꯝꯗ꯫ ꯃꯔꯤꯡꯅ ꯁꯥꯕ ꯁꯪꯕꯥꯏ ꯁꯣꯝꯗꯁꯨ ꯂꯩꯔꯦ, ꯄꯣꯂꯥꯡꯁꯨ ꯂꯩꯔꯦ꯫ ꯑꯗꯣ ꯁꯤꯗ ꯊꯨꯝꯃꯣꯛ ꯂꯩꯔꯦ꯫ ꯌꯥꯝ ꯁꯤꯠꯂꯣꯀꯣ, ꯏꯃꯥ꯫ ꯆꯥꯎꯃꯟꯕ ꯃꯥꯜꯂꯦꯀꯣ, 100 ꯍꯥꯏꯕ꯫ ꯃꯌꯥꯝ ꯃꯤꯁꯤ ꯆꯤꯟꯃꯟꯗꯅ ꯌꯥ ꯅꯥꯕꯒ ꯃꯤ ꯆꯤꯟꯕꯒ ꯕ꯭ꯂꯣꯛ ꯅꯝꯕꯁꯤ ꯐꯔꯛ ꯇꯥꯔꯦꯍꯦ꯫ ꯁꯤꯁꯦ ꯂꯧꯕꯤꯁꯦ꯫ ꯃꯣꯏꯔꯥꯡ ꯀꯪꯂꯥꯒꯤ ꯀꯩꯅꯣꯒꯤ ꯃꯃꯥꯡꯁꯦ ꯁꯨꯃꯥꯏꯅ ꯒꯥꯔꯤ ꯆꯤꯜꯂꯛꯈ꯭ꯔꯕꯅꯤꯀꯣ ꯃꯌꯥꯝ꯫ ꯒꯥꯔꯤꯁꯦ ꯁꯨꯃꯥꯏꯅ ꯆꯤꯜꯂꯛꯑꯦ꯫ ꯁꯨꯃꯥꯏꯅ ꯆꯤꯟꯈ꯭ꯔꯦ, ꯁꯨꯃꯥꯏꯅ꯫ ꯁꯨꯃꯥꯏꯅ ꯆꯤꯟꯈ꯭ꯔꯦ꯫ ꯆꯤꯜꯂꯦ, ꯆꯤꯜꯂꯦ, ꯆꯤꯜꯂꯦ ꯒꯥꯔꯤꯁꯦ꯫ ꯆꯤꯟꯈ꯭ꯔꯦ, ꯁꯨꯃꯥꯏꯅ ꯆꯤꯟꯈ꯭ꯔꯦ꯫ ꯌꯦꯡꯉꯨꯅꯦ꯫ ꯆꯤꯟꯈ꯭ꯔꯦ꯫ ꯌꯥꯝ ꯆꯤꯜꯂꯦꯍꯦ ꯃꯌꯥꯝ꯫ ꯒꯥꯔꯤ ꯆꯤꯟꯕ ꯍꯧꯔꯦ ꯁꯦ꯫ ꯑꯩ ꯒꯥꯔꯤꯗꯣ ꯑꯥꯗ ꯂꯩꯔꯦ ꯇꯨ꯫ ꯑꯩꯒꯤ ꯒꯥꯔꯤꯁꯦ ꯁꯣꯝꯗ ꯂꯩꯔꯦ, ꯁꯣꯝꯗ꯫ ꯁꯣꯝꯗ ꯂꯩꯔꯦ꯫ ꯁꯦ꯫ ꯁꯤꯗ ꯂꯩꯔꯦꯀꯣ꯫ ꯑꯩ ꯒꯥꯔꯤꯁꯦ ꯁꯨꯃꯥꯏꯅ ꯆꯤꯟꯕ꯫ ꯃꯌꯥꯝ, ꯑꯩꯒꯤ ꯒꯥꯔꯤꯁꯤ ꯁꯤ ꯕ꯭ꯂꯨ ꯀꯂꯔꯁꯤꯅꯤꯀꯣ, ꯁꯤꯗ ꯂꯩꯔꯦꯀꯣ꯫ ꯈꯔ ꯊꯥꯞ ꯂꯩꯈ꯭ꯔꯕꯅꯦ ꯃꯌꯥꯝ꯫ ꯁꯣꯝꯗꯁꯨ ꯁꯤ꯫ ꯑꯗꯣ ꯁꯤ ꯉꯁꯤꯁꯤ ꯁꯒꯣꯜ ꯇꯣꯔꯅꯥꯃꯦꯟ ꯂꯩꯕ ꯃꯥꯜꯂꯦ, ꯁꯒꯣꯜ ꯀꯥꯡꯖꯩ ꯇꯣꯔꯅꯥꯃꯦꯟ ꯂꯩꯕ ꯃꯥꯜꯂꯦ ꯁꯤ, ꯁꯤꯗꯀꯣ꯫ ꯁꯤ ꯁꯒꯣꯜ ꯀꯥꯡꯖꯩ ꯇꯣꯔꯅꯥꯃꯦꯟ ꯂꯩꯕ ꯃꯥꯜꯂꯦ ꯃꯌꯥꯝ꯫ ꯁꯤꯗ ꯂꯩꯔꯦ꯫ ꯇꯣꯔꯅꯥꯃꯦꯟ ꯂꯩꯕ ꯃꯥꯜꯂꯦ ꯉꯁꯤꯁꯦ ꯃꯌꯥꯝ꯫ ꯁꯤ ꯇꯣꯔꯅꯥꯃꯦꯟ ꯂꯩꯕ ꯃꯥꯜꯂꯦ ꯉꯁꯤꯁꯦ꯫ ꯄꯣꯂꯣ ꯒ꯭ꯔꯥꯎꯟꯅꯤꯀꯣ ꯃꯌꯥꯝ꯫ ꯁꯤ ꯇꯣꯔꯅꯥꯃꯦꯟ ꯂꯩꯔꯦ ꯉꯁꯤꯁꯦ꯫ ꯒꯥꯔꯤꯁꯦ ꯁꯨꯃꯥꯏꯅ ꯆꯤꯟꯈ꯭ꯔꯦ ꯃꯌꯥꯝ꯫ ꯃꯌꯥꯝ ꯐꯤ ꯌꯣꯟꯐꯝ ꯉꯥꯛꯇ ꯉꯥꯏꯔꯦ꯫ ꯐꯤꯒ, ꯍꯩꯒ, ꯏꯟꯁꯥꯡ ꯅꯥꯄꯤꯒ꯫ ꯑꯉꯥꯡꯒ ꯆꯠꯄꯁꯤꯗꯤ ꯒ꯭ꯌꯥꯟ ꯇꯥꯗ꯭ꯔꯦꯕꯣ꯫ ꯀꯃꯥꯏꯅ ꯚꯤꯗꯤꯑꯣ ꯅꯝꯁꯤꯔ ꯈꯪꯗ꯭ꯔꯦ, ꯒ꯭ꯌꯥꯟ ꯇꯥꯗ꯭ꯔꯦꯍꯦ꯫ ꯌꯥꯝ ꯆꯤꯜꯂꯦ꯫ ꯆꯤꯜꯂꯦ ꯁꯨꯃꯥꯏꯅ꯫ ꯁꯨꯃꯥꯏꯅ ꯐꯤ ꯉꯥꯛꯇ ꯉꯥꯏꯔꯦ ꯌꯣꯜꯂꯤꯁꯤ, ꯐꯤ ꯉꯥꯛꯇ꯫ ꯐꯤ ꯉꯥꯛꯇ ꯉꯥꯏꯔꯦ꯫ ꯁꯤꯗ ꯐꯤ ꯁꯨꯃꯥꯏꯅ ꯌꯣꯜꯂꯦ, ꯁꯨꯃꯥꯏꯅ ꯌꯣꯜꯂꯤ꯫ ꯐꯤꯁꯦ ꯁꯨꯃꯥꯏꯅ ꯌꯣꯜꯂꯦ ꯃꯌꯥꯝ꯫ ꯆꯤꯜꯂꯦ, ꯆꯤꯜꯂꯦ, ꯆꯤꯜꯂꯦ꯫ ꯃꯐꯝꯁꯦ ꯌꯥꯝ ꯆꯤꯟꯈ꯭ꯔꯦ꯫ ꯐꯤ ꯁꯨꯃꯥꯏꯅ ꯌꯣꯜꯂꯤꯀꯣ꯫ ꯍꯜꯂꯣ꯫ ꯁꯤꯅ ꯄꯩꯁꯥ ꯁꯦꯒꯥꯏꯕ ꯑꯣꯟꯊꯣꯛꯐꯝ꯫ ꯄꯩꯁꯥ ꯁꯦꯒꯥꯏꯕ ꯂꯩꯔꯗꯤ ꯁꯤꯗ ꯑꯣꯟꯊꯣꯛꯀꯗꯕ꯫ ꯁꯨꯃꯥꯏꯅ꯫ ꯃꯌꯥꯝ, ꯑꯩꯅ ꯄꯨꯔꯤꯁꯤ ꯁꯤ ꯗ꯭ꯔꯦꯁ ꯂꯨꯝꯈ꯭ꯔꯦ꯫ ꯁꯤꯗ ꯑꯩꯈꯣꯏ ꯄꯥꯕ ꯑꯃ ꯈꯣꯡ ꯀꯟꯅ ꯐꯣꯠꯂꯤ꯫ ꯏꯃꯥ ꯑꯃꯅ ꯁꯤꯗ ꯀꯔꯤ ꯀꯔꯤꯅꯣ ꯈꯔ ꯌꯣꯜꯂꯤ꯫ ꯑꯩꯍꯥ! ꯒꯥꯔꯤ ꯃꯅꯥꯛꯇꯀꯣ, ꯒꯥꯔꯤ ꯃꯅꯥꯛꯇ ꯌꯧꯁꯤꯜꯂꯛꯑꯦ꯫ ꯍꯧꯖꯤꯛ ꯒꯥꯔꯤꯗ ꯄꯣꯠ ꯈꯔ ꯄꯨꯁꯤꯟꯒꯦ꯫ ꯑꯩ ꯒꯥꯔꯤꯁꯤꯗ ꯂꯩꯔꯦ꯫ ꯍꯥꯏꯁ, ꯃꯌꯥꯝ꯫ ꯂꯣꯏꯅ ꯂꯣꯏꯁꯤꯟꯅꯉꯥꯏꯒꯤ ꯇꯧꯕꯅꯣ꯫ ꯂꯣꯏ ꯂꯣꯏꯁꯤꯟꯒꯦ ꯉꯁꯤ꯫ ꯍꯩ, ꯃꯌꯥꯝ ꯋꯥꯏꯍꯦ꯫ ꯅꯨꯄꯤ ꯃꯇꯨꯡ ꯏꯟꯅꯕꯁꯤꯗꯤ ꯑꯁ꯫ 3500 ꯂꯩ꯫ ꯍꯧꯖꯤꯛ ꯑꯉꯥꯡꯒꯤ ꯈꯣꯡꯎꯞꯁꯨ ꯂꯩꯔꯦ꯫ ꯑꯩꯒꯤ ꯅꯨꯄꯤꯒꯤꯁꯨ ꯂꯩꯔꯦ꯫ ꯂꯩꯁꯨ ꯂꯩꯇꯦ꯫ ꯈꯣꯡꯎꯞꯁꯨ ꯂꯩꯔꯦ꯫ ꯅꯪ ꯈꯣꯡꯎꯞ ꯂꯩꯔꯕ ꯅꯠꯇ꯭ꯔꯣ? ꯂꯩꯇꯦ꯫ ꯌꯦꯡꯉꯨꯅꯦ ꯃꯁꯛꯇꯣ꯫ ꯑꯎ ꯑꯎꯕ ꯐꯨꯔꯤꯠꯁꯦ ꯃꯌꯥꯝ ꯄꯥꯝꯁꯤꯜꯂꯛꯇꯅ꯫ ꯑꯎ ꯑꯎꯕ ꯄꯥꯝꯃꯒ ꯁꯤꯒꯤ ꯑꯉꯥꯡꯁꯤꯁꯨ ꯌꯦꯡꯉꯨꯅꯦ꯫ ꯃꯤꯒꯤ ꯑꯦꯄꯜꯗꯨ ꯍꯨꯔꯥꯜꯂꯒ ꯆꯥꯒꯦ ꯇꯧꯕꯅꯦ ꯃꯥꯅ꯫ ꯃꯌꯥꯁꯨ ꯌꯥꯎꯗ꯭ꯔꯕ, ꯃꯌꯥ ꯌꯥꯎꯗ꯭ꯔꯕ ꯃꯥꯁꯨ꯫ ꯍꯥꯏꯃꯣ꯫ ꯃꯌꯥꯝ꯫ ꯃꯌꯥꯝ ꯌꯨꯝ ꯌꯧꯔꯦꯀꯣ꯫ ꯑꯁ, ꯈꯔꯗꯤ ꯃꯝꯃꯦ꯫ ꯌꯨꯝ ꯌꯧꯔꯦ꯫ ꯏꯝꯐꯥꯜꯁꯦ ꯄꯣꯠ ꯆꯩ ꯌꯥꯝ ꯇꯥꯡꯉꯦ ꯃꯌꯥꯝ꯫ ꯑꯩꯈꯣꯏ ꯀꯛꯆꯤꯡꯗ ꯂꯩꯕꯅ ꯐꯔꯦ꯫ ꯏꯝꯐꯥꯜꯁꯦ ꯌꯥꯝ ꯇꯥꯡꯈ꯭ꯔꯦꯀꯣ ꯃꯌꯥꯝ꯫ ꯏꯝꯐꯥꯜꯗ ꯌꯥꯝ ꯇꯥꯡꯉꯦ꯫ ꯑꯁ, ꯌꯥꯗ꯭ꯔꯦ꯫ ꯌꯥ ꯅꯥꯕꯁꯨ ꯌꯥꯁꯨ ꯌꯦꯡꯉꯦ꯫ ꯀꯩꯅꯣ ꯁꯠꯇ꯭ꯔꯗꯤ ꯌꯥꯔꯣꯏ꯫ ꯁꯠ ꯈꯪꯗꯦ꯫ ꯇꯧꯁꯤꯔꯥ ꯇꯧꯔꯣꯏꯁꯤꯔꯥ ꯒ꯭ꯌꯥꯟ ꯇꯥꯗ꯭ꯔꯦ꯫ ꯍꯤꯗꯥꯛ ꯆꯥꯔ ꯈꯥꯡꯕ ꯇꯥꯔꯦ ꯁꯣꯝ ꯁꯥꯏꯗꯇ꯫ ꯑꯁ, ꯃꯥꯏꯁꯨ ꯌꯥꯗ꯭ꯔꯦꯍꯦ, ꯊꯣꯠꯈ꯭ꯔꯦ꯫ ꯃꯌꯥꯝ ꯌꯦꯡꯉꯁꯦ, ꯐꯤꯔꯣꯟ ꯀꯔꯤ ꯀꯔꯤ ꯂꯩꯕꯗꯣ ꯌꯦꯡꯉꯁꯤꯀꯣ ꯃꯌꯥꯝ꯫ ꯃꯌꯥꯝ, ꯑꯁꯤꯁꯦ ꯁꯨꯃꯥꯏꯅ ꯂꯩꯔꯦ꯫ ꯑꯩ ꯏꯆꯦꯒꯤ ꯂꯨꯍꯣꯡꯕꯒꯤꯀꯣ, ꯁꯤꯒꯤꯁꯦ ꯃꯥꯒꯤ ꯇꯣꯡꯅꯉꯥꯏ ꯃꯌꯥꯝꯅꯤꯀꯣ ꯃꯌꯥꯝ꯫ ꯁꯤ ꯂꯩꯔꯦꯀꯣ꯫ ꯌꯥꯝ ꯇꯥꯡꯉꯦ, 7800 ꯌꯧꯈ꯭ꯔꯦ ꯁꯤ ꯈꯛꯇꯗꯀꯣ꯫ ꯑꯗꯨꯒ ꯁꯤꯃ ꯂꯩꯔꯦ꯫ ꯑꯗꯨꯒ ꯁꯤꯒꯤ ꯑꯉꯥꯡꯒꯤ ꯐꯨꯔꯤꯠ ꯈꯣꯡꯒ꯭ꯔꯥꯎ ꯁꯤ ꯂꯣꯏ ꯂꯩꯔꯦ꯫ ꯑꯩꯒꯤ ꯏꯆꯥꯅꯨꯄꯥꯒꯤ ꯗ꯭ꯔꯦꯁ ꯂꯩꯔꯦ, ꯈꯣꯡꯎꯞ ꯂꯩꯔꯦ꯫ ꯏꯆꯥꯅꯨꯄꯥꯒꯤ ꯈꯣꯡꯎꯞꯇꯨ ꯁꯤꯗ ꯂꯩꯔꯦ꯫ ꯏꯆꯥꯅꯨꯄꯥꯒꯤꯅ ꯁꯤꯗ ꯂꯩꯔꯦ꯫ ꯁꯤꯗ ꯂꯩꯔꯦ ꯏꯆꯥꯅꯨꯄꯥꯒꯤꯅ ꯁꯤ꯫ 1100 ꯍꯥꯏꯕꯅꯤ, 500ꯗ ꯂꯧꯔꯛꯈ꯭ꯔꯦ꯫ ꯑꯩꯒꯤ ꯅꯨꯄꯤꯒꯤꯅ ꯀꯗꯥꯏꯗ ꯂꯩꯈ꯭ꯔꯦ? ꯑꯩꯒꯤ ꯅꯨꯄꯤꯒꯤꯁꯤꯅ ꯁꯤꯗ ꯂꯩꯔꯦ꯫ ꯑꯩꯒꯤ ꯅꯨꯄꯤꯒꯤ ꯁꯤꯁꯦ ꯁꯥꯃꯨ ꯃꯈꯣꯡꯁꯤꯗ ꯂꯩꯔꯦ꯫ ꯁꯤ ꯇꯣꯡꯕ ꯍꯧꯔꯦ ꯃꯥꯅ꯫ ꯑꯗꯨ ꯁꯤ ꯂꯣꯏꯔꯦ꯫ ꯂꯣꯏꯔꯦ, ꯂꯣꯏꯔꯦ, ꯇꯧꯔꯅꯤ꯫ ꯂꯣꯏꯔꯦ, ꯂꯣꯏꯔꯦ ꯃꯌꯥꯝ꯫ ꯉꯁꯤꯒꯤ ꯄꯣꯠ ꯆꯩ ꯂꯩꯕꯒꯤꯁꯤ ꯃꯌꯥꯝ ꯁꯤꯗ ꯂꯣꯏꯁꯤꯟꯖꯔꯦꯀꯣ꯫ ꯃꯌꯥꯝ ꯃꯪ ꯐꯅꯔꯁꯦ꯫